mayam punamakpu panthorolamgi maikaidagi ikoknona khurumjari ꯑꯩꯈꯣꯏꯅ ꯉꯁꯤ ꯑꯩꯈꯣꯏꯒꯤ ꯇꯤꯝ ꯃꯦꯝꯕꯔ ꯈꯔꯅ ꯁꯥꯟꯅꯖꯕ ꯁꯣꯔꯠ ꯚꯤꯗꯤꯑꯣ ꯑꯃꯈꯛꯇꯪ ꯄꯨꯊꯣꯛꯆꯒꯦ ꯍꯥꯏꯗꯨꯅ ꯑꯩꯈꯣꯏꯅ ꯊꯧꯔꯥꯡ ꯇꯧꯖꯔꯤ ꯑꯩꯈꯣꯏꯅ ꯉꯁꯤ ꯄꯨꯊꯣꯛꯆꯔꯤꯕ ꯚꯤꯗꯤꯑꯣ ꯑꯁꯤꯗ ꯑꯩꯈꯣꯏꯅ ꯄꯤꯅꯤꯡꯂꯤꯕ ꯃꯦꯁꯦꯖ ꯑꯁꯤ ꯀꯔꯤ ꯑꯣꯏꯕ ꯌꯥꯕꯒꯦ ꯍꯥꯏꯕꯗꯨ ꯌꯦꯡꯕꯤꯔꯤꯕꯁꯤꯡꯅ ꯀꯃꯦꯟ ꯑꯃꯃꯝꯇꯪ ꯊꯝꯕꯤꯔꯛꯎ ꯃꯥꯃꯒꯤ ꯆꯥꯁꯤꯅ ꯂꯩꯀꯥꯏꯁꯤꯗ ꯂꯩꯔꯤꯕ ꯑꯉꯥꯡꯁꯤꯡ ꯄꯨꯟꯅ ꯌꯨ ꯄꯤꯊꯛꯇꯨꯅ ꯖ꯭ꯋꯥꯔ ꯁꯥꯟꯅꯗꯨꯅ ꯂꯩꯀꯥꯏꯁꯤꯗꯒꯤ ꯄꯣꯠꯆꯩ ꯍꯨꯔꯥꯜꯂꯤꯁꯦ ꯃꯥꯃꯈꯣꯏ ꯀꯔꯤꯝꯇ ꯌꯦꯡꯁꯤꯟꯕꯤꯗ꯭ꯔꯕ꯭ꯔꯥꯕ ꯃꯥꯃꯒꯤ ꯆꯥꯁꯤꯕꯨ ꯁꯟ ꯊꯥꯗꯣꯛꯄꯒꯨꯝ ꯀꯥꯎ ꯊꯥꯗꯣꯛꯄꯒꯨꯝ ꯊꯥꯗꯣꯛꯇꯨꯅ ꯊꯝꯂꯕ꯭ꯔꯥꯕ ꯃꯥꯃꯒꯤ ꯑꯉꯥꯡꯁꯦ ꯃꯥꯃꯈꯣꯏꯅ ꯋꯥꯔꯛꯄ ꯉꯝꯂꯣꯏ ꯍꯥꯏꯔꯒꯗꯤ ꯑꯩꯈꯣꯏꯗ ꯁꯤꯟꯅꯕꯤꯔꯣ ꯑꯩꯈꯣꯏ ꯊꯣꯛꯄ ꯇꯧꯔꯒꯦ ꯃꯥꯃꯒꯤ ꯑꯉꯥꯡꯗꯣ ꯃꯥꯃꯒꯤ ꯆꯥꯗꯣ ꯈꯔ ꯀꯨꯞꯅ ꯁꯦꯟꯅꯕꯤꯌꯨ ꯍꯌꯦꯡ ꯑꯩꯈꯣꯏꯅ ꯀꯔꯤꯒꯨꯝꯕ ꯈꯨꯠ ꯊꯥꯔꯛꯂꯕꯗꯤ ꯃꯥꯃꯈꯣꯏ ꯋꯥꯔꯧꯔꯛꯀꯅꯤ bungo, kanin tuwa ka no, lupa tabarura.